Nupaduna, Wangang Bugi Matam Gapidi, marking a from Tokpa, Adam Mari Maring and Tarakpani. Hey, Corino Ninambo, Purel, Kaino the Chori with the ball. Adusutadi, Mingayam Kung. Adabo, Wakanda Lamps like Lamali, Chatlip Creek. Babani, Kaino Nangang with the ball. Baba, I Kanano more away Ningri. Ningy, ain't a wang bugging with a pity. None at what the wang lily hewani. So cribble. Anduga, Mabuk the Calais. Easy, eat hockey foot of your candle. Kaidam again in Noibo. Kay Kakashim not in the Baba. Other day, Tamagigo. Hide in a fondo, fat kay. Anduga Marie Situna. Get that soapida. Anduga the Pisiki, eat a dinatariba. Napkins to Yangduna. No, I don't know. The piece singer city, Jacks are see hiding us to correctly. Purendo, tabli, Jacks from Lamsele. Aduna, Mabuk Baiduna, Tongnam the Yangduna. Corinne Pinosio. Mapure was his taxadi. Lamlam Gani have a count of Zalo. Haina, how would the Natulali? Makada, can I select them day? Matadagi Purelungagna. Kota Jukro Kisan the so, Kanasolaram day. Chak today, Ninkin a Kuplagatanami. Purel Sak to Tangdok to Nachari. Matan the Chabagi, Bidiam late in a jari. Mapure Vachadana, Man Hanaga Jali Mini. Machine Bisha, Kirkle work to the Yaridori. Lamyam Helen. Isel, Kinam Tahizagiva. Somdana, Pumapel Taslapa Dwayani. Nupa Makang, Makogi Yum to the Changlapani. Mangoda, Nusi Peace had no later me. Me Yama Changlapagi, San and Panglak Paduda, Mamai Lithoropani. Nupaduna. Isel, Kanam Tahizagiva. Nusi, Ingaxuaxi, Aduga, Kitang Supakali. Masakang Dava Nupaduna, Nungdang Sida, Aduso, Nupalis Dava Imusida, Changlak Pasida. Aduna, Pivam Kitang Semboina, Kondagi Kumtari. Kay the pound of Magol the Gakale, Aduga Napish the Yangduna. Isel, Esigari Yakidre. Swide the workshop so Amatale Bode. Aduga Swida, Imanaba Amatasulati. Isel Hina, Mating the Pangu Hizagidobani. Heging Bada, Gunda Amadi Mande, Masando, Yam Choktana Sui. Laiva Sule Henning Day, Aduga, Awabatar Bamido, Amuxamating Pangi. I Imako Toraki. Hidena, Imunglamdo Sindana, Mama Bukong never seems Harapada. Tonga the Kansikan the Kanaking Lepada. Gauramda, Mamai Toptuna. Kanake the way Orzano. Kansi Makondana Hiptona Leramba Mamato, how will it lay, Aduga. Huran Magasanga Bazalania. Adobo, Makoi Tonga Lomda, Milango Mokol Tarak Paduda, Nagna, Masamana, Semzinduna Tole. Mangol the so, Nupa Aduga, Nupiduga Nagna Yangdunale. Me Lagnarak Padagi, Nupando, Nupisi Managda, Sangsindana concentrate. Like I Miamdo, Makoi any Giladam Diba, Pibam to the sauna. Mayam, Octobo Octobi still late. Adagi Nupando, Tadokri, Aduga, Mamaino Tadunale. Ibiam has Sungagna. Kaino Tarambi Mayam Sibo. Ibiama, Nasana Pise, Infanda Amuk. Aduga, Mabanda Muglay Rabanina, Agilam Sato Chalinia. Masigi Octobi sing say, Kainakase. No sing up now. Nate, I. Andabata Kidre. Haisin Hibi. Nothing the Kubaks not has Lorana. Amanamu. Hai, the Pasigan, the Pisigane, Kainakan Batausi. Aduga Masigum by Imungse, made Hatun Mangansi. Tonganda, Nupanaha Amaga. They have a lip to na, Noctuna Lady Bato, Combanaway. Aduga Tamoida, Matomdo Sanjay. Idema. Nanau Sigi the Maglankre. Like I mayamna, Jen Jong Toduna, Lay Pareng, could have the same lorry. Ibemhal, Mana wa Hirabasu, Mayam Dunataki Dre. No she took up the Kapna, Wado, Singdokna Bohane. Aduba Mayam to gay, Consalduna, Consult talked of Gum Tokre. The Basi Maso, Wa Amatangang Masida no si Warona, the Pasida Yangduna. Kaigino, none of Amtangang said. Like I mayamna, no Banapi any Sibo, Hamtan Cray. Aduga, Napi Aman Lapuri.
ꯑꯗꯨꯒ ꯅꯨꯄꯤ ꯑꯇꯣꯞꯄ ꯑꯃꯅ ꯀꯇꯤ ꯄꯨꯔꯛꯇꯨꯅ ꯃꯁꯨꯝ ꯀꯛꯄ ꯍꯧꯔꯛꯄ ꯑꯗꯨꯋꯥꯏꯗ ꯑꯍꯧꯕ ꯅꯣꯡꯃꯩ ꯃꯈꯣꯜ ꯑꯃ ꯇꯥꯔꯛꯏ꯫ ꯃꯌꯥꯝꯗꯣ ꯂꯣꯏꯅ ꯌꯦꯡꯊꯣꯔꯛꯏ꯫ ꯉꯥꯟꯕ ꯏꯁꯣꯟ ꯁꯣꯟꯅ ꯃꯈꯨꯠꯇ ꯅꯣꯡꯃꯩꯗꯨ ꯄꯥꯏꯗꯨꯅ ꯍꯩꯔꯤ ꯆꯪꯂꯛꯏ꯫ ꯑꯗꯨꯒ ꯏꯁꯣꯟ ꯁꯣꯟꯕ ꯈꯣꯟꯖꯦꯜꯗꯨꯅ "ꯃꯉꯣꯟꯗ ꯅꯈꯨꯠꯅ ꯁꯣꯛꯄ ꯌꯥꯔꯣꯏ." ꯃꯌꯥꯝꯗꯣ ꯅꯣꯡꯃꯩ ꯌꯥꯎꯕꯗꯨꯗ ꯈꯧꯇꯣꯛꯆꯩ꯫ ꯑꯗꯨꯕꯨ ꯑꯁꯤꯒꯨꯝꯕ ꯐꯠꯇꯕ ꯃꯤꯁꯤ ꯌꯣꯛꯈꯠꯂꯒ ꯊꯝꯕ ꯄꯥꯝꯗꯕꯗꯒꯤ "ꯏꯕꯨꯡꯉꯣ, ꯅꯪꯅ ꯑꯃꯨꯛ ꯀꯅꯥ? ꯅꯪꯁꯨ ꯅꯨꯄꯤꯁꯤꯒꯤ ꯑꯔꯣꯟꯕ ꯅꯨꯄꯥꯔꯥ?" ꯋꯥꯍꯩꯗꯨꯗ ꯅꯨꯄꯤꯁꯤꯗ ꯌꯦꯡꯂꯛꯏ꯫ ꯅꯨꯄꯤꯁꯤꯗꯤ ꯄꯤꯔꯣꯏꯅꯅ ꯃꯉꯣꯟꯗ ꯌꯦꯡꯗꯨꯅ ꯂꯩꯔꯝꯃꯤ꯫ ꯑꯗꯒꯤ ꯏꯕꯦꯝꯍꯜꯗ ꯑꯃꯨꯛ ꯌꯦꯡꯂꯛꯏ꯫ ꯏꯕꯦꯝꯍꯜ ꯏꯀꯥꯏꯕꯒꯤ ꯀꯞꯇꯨꯅ ꯂꯩꯔꯝꯃꯤ꯫ ꯑꯗꯨꯒ ꯈꯣꯝꯕꯗ ꯑꯔꯣꯏꯕ ꯃꯤꯠꯌꯦꯡ ꯊꯝꯂꯛꯏ꯫ ꯃꯌꯥꯝ ꯃꯔꯛꯇꯒꯤ ꯅꯨꯄꯤ ꯑꯃꯅ ꯑꯃꯨꯛ "ꯃꯌꯥꯝ, ꯅꯨꯄꯥꯁꯤꯗ ꯀꯩꯅꯥ ꯀꯟꯅꯕ ꯇꯧꯔꯁꯤ, ꯃꯇꯝ ꯃꯥꯡꯍꯜꯂꯔꯣꯏꯁꯦ." ꯉꯥꯟꯕ ꯑꯃꯨꯛ ꯇꯞꯂꯞꯅ "ꯅꯨꯄꯥꯁꯤꯒ ꯅꯨꯄꯤꯁꯤꯒ ꯂꯩ ꯍꯨꯛꯅꯕ ꯁꯨꯡꯌꯥ ꯌꯥꯔꯣꯏ." ꯇꯥꯕ ꯌꯥꯗꯕ ꯋꯥ ꯉꯥꯛꯇ ꯍꯥꯏꯔꯛꯄꯗꯨꯗ ꯊꯣꯏꯔꯦꯝꯕꯗꯣ ꯋꯥ ꯀꯥꯏꯅꯕ ꯇꯥꯔꯦ ꯈꯟ "ꯃꯌꯥꯝ, ꯁꯨꯃꯥꯏꯅ ꯇꯧꯔꯁꯤ, ꯅꯨꯄꯥꯁꯤꯗ ꯅꯨꯄꯤꯁꯤ ꯄꯤꯁꯤꯜꯂꯁꯤ, ꯍꯌꯦꯡ ꯍꯥꯏꯗꯣꯛꯄ ꯂꯥꯛꯂꯁꯅꯤ. ꯑꯁꯨꯝꯅ ꯀꯩꯅꯥ ꯀꯠꯄ ꯑꯗꯒꯤ ꯌꯨꯝ ꯃꯩ ꯊꯥꯕꯁꯤ ꯇꯧꯕꯤꯔꯣꯏꯁꯤ." "ꯍꯩ ꯏꯕꯨꯡꯉꯣ, ꯅꯣꯏ ꯀꯅꯥꯅꯣ? ꯀꯔꯤꯒꯤꯅꯣ ꯑꯩꯈꯣꯏ ꯂꯩꯀꯥꯏꯁꯤꯗ ꯑꯋꯥꯠ ꯑꯄꯥ ꯑꯁꯨꯝꯅ ꯁꯥꯔꯤꯁꯦ?" ꯊꯣꯏꯔꯦꯝꯕꯅ "ꯀꯔꯤꯒꯤꯗꯃꯛꯇꯅꯣ ꯏꯅꯦ ꯍꯣꯏꯅ ꯌꯨꯝ ꯃꯩ ꯊꯥꯕꯤꯒꯗꯧꯔꯤꯕꯁꯤꯕꯣ? ꯑꯣꯛꯇꯕ ꯑꯣꯛꯇꯕꯤ ꯃꯣꯏꯕꯨ ꯌꯣꯛꯇꯨꯅ ꯊꯝꯂꯒ ꯇꯨꯡꯗ ꯑꯩꯈꯣꯏꯒꯤ ꯀꯥꯟꯅꯕ ꯀꯔꯤ ꯂꯥꯛꯇꯧꯔꯤꯒꯦ? ꯏꯆꯥ ꯏꯁꯨꯒ ꯂꯝꯗꯟꯅꯕ ꯇꯥꯔꯦ. ꯃꯣꯏꯁꯤꯗꯤꯅꯦ ꯃꯔꯨ ꯐꯪꯅ ꯃꯨꯊꯠꯀꯗꯕꯅꯦ." ꯉꯥꯟꯕꯅ "ꯃꯌꯥꯝꯕꯨ ꯃꯈꯣꯏꯅ ꯑꯣꯛꯇꯕ ꯂꯤꯆꯠ ꯆꯠꯄꯗꯣ ꯎꯕꯤꯍꯧꯕ꯭ꯔꯥ?" ꯊꯣꯏꯔꯦꯝꯕ ꯃꯈꯥ ꯇꯥꯔꯛꯂꯤ꯫ "ꯀꯔꯤꯒꯨꯝꯕ ꯃꯔꯥꯜ ꯑꯃꯠꯇ ꯂꯩꯔꯝꯗ꯭ꯔꯕꯗꯤ ꯅꯈꯣꯏ ꯅꯥꯇꯩ ꯆꯥꯔꯣꯏ. ꯅꯄꯨꯟꯁꯤ ꯆꯨꯞꯄ ꯖꯦꯜꯗ ꯂꯩꯒꯗꯕꯅꯤ ꯈꯪꯉꯨ." ꯁꯤꯒꯤ ꯋꯥꯍꯩꯁꯤꯗꯗꯤ ꯃꯌꯥꯝꯗꯣ ꯈꯤꯇꯪ ꯈꯧꯇꯛꯆꯩ꯫ ꯑꯗꯒꯤ ꯑꯃꯅ "ꯍꯩ ꯅꯨꯄꯥ, ꯅꯪ ꯅꯨꯄꯤꯁꯤ ꯄꯨꯗꯨꯅ ꯆꯠꯄꯁꯤ ꯌꯥꯔꯕ꯭ꯔꯥ?" ꯈꯣꯝꯕ ꯃꯉꯛ ꯅꯣꯝꯗꯨꯅ "ꯑꯩ ꯃꯥꯕꯨ ꯄꯨꯖꯈ꯭ꯔꯒꯦ." ꯃꯌꯥꯝ ꯃꯔꯛꯇ ꯂꯨꯝꯗꯨꯅ ꯍꯨꯔꯥꯟꯕꯤ ꯑꯃꯒꯨꯝꯅ ꯃꯅꯥ ꯊꯥꯡꯒꯠꯇꯨꯅ ꯇꯥꯔꯝꯕ ꯅꯨꯄꯤꯗꯣ ꯅꯣꯛꯐꯦꯠ ꯇꯧꯔꯛꯏ꯫ ꯑꯗꯒꯤ ꯃꯃꯥꯏ ꯂꯩꯗꯨꯅ ꯊꯣꯛꯈ꯭ꯔꯦ꯫ ꯉꯁꯥꯏ ꯃꯥꯒ ꯂꯦꯞꯃꯤꯟꯅꯈꯤꯕ ꯅꯨꯄꯥꯗꯨꯁꯨ ꯏꯟꯅꯈ꯭ꯔꯦ꯫ ꯅꯨꯡꯁꯤ ꯃꯃꯥꯏꯗꯣ ꯊꯥꯡꯒꯠꯄ ꯐꯥꯎꯕ ꯉꯝꯗ꯭ꯔꯦ ꯏꯀꯥꯏꯃꯟꯕꯒꯤ꯫ ꯃꯇꯧꯗꯣ ꯀꯔꯤꯒꯤꯗꯤ ꯈꯪꯂꯣꯏ꯫ ꯈꯣꯝꯕ ꯇꯞꯅ ꯍꯧꯒꯠꯂꯛꯇꯨꯅ ꯅꯨꯄꯤꯁꯤꯒꯤ ꯈꯨꯗꯥꯡ ꯄꯥꯏꯗꯨꯅ ꯆꯤꯡꯗꯨꯅ ꯄꯨꯕ ꯍꯧꯈ꯭ꯔꯦ꯫ ꯏꯕꯦꯝꯍꯜ ꯃꯥꯅ ꯀꯔꯤꯗꯤ ꯇꯧꯕ ꯉꯝꯂꯨꯅꯤ, ꯀꯞꯄ ꯅꯠꯇꯅ꯫ ꯈꯣꯝꯕꯅ ꯅꯨꯡꯁꯤꯒꯤ ꯈꯨꯗꯥꯡ ꯄꯥꯏꯗꯨꯅ ꯆꯤꯡꯗꯨꯅ ꯄꯨꯔꯛꯄꯗꯣ ꯉꯥꯟꯕꯒꯤ ꯃꯄꯥ ꯌꯧꯕꯗ ꯈꯤꯇꯪ ꯆꯞ ꯂꯦꯞꯄꯤ꯫ ꯅꯨꯡꯁꯤ ꯃꯃꯤꯠ ꯑꯅꯤꯗꯣ ꯄꯤꯅ ꯏꯊꯟ ꯊꯟ ꯅꯤꯡꯉꯝꯗ ꯌꯦꯡꯂꯝꯃꯤ꯫ ꯉꯥꯟꯕ ꯃꯥꯗꯤ ꯍꯟꯅ ꯌꯦꯡꯂꯛꯇꯦ꯫ ꯈꯣꯝꯕ ꯇꯞꯅ ꯑꯃꯨꯛ ꯆꯤꯡꯕ ꯍꯧꯈ꯭ꯔꯦ꯫ ꯑꯁꯨꯝꯅ ꯆꯠꯈ꯭ꯔꯦ ꯅꯨꯄꯤ ꯅꯨꯄꯥ ꯑꯅꯤꯗꯣ꯫ ꯀꯤꯆꯟꯗ ꯆꯥꯛ ꯆꯥꯔꯤꯉꯩ ꯐꯣꯟ ꯑꯃ ꯂꯥꯛꯏ꯫ ꯇꯞꯅ ꯄꯥꯏꯈꯠꯇꯨꯅ ꯅꯥꯀꯣꯡꯗ ꯊꯝꯃꯤ꯫ "ꯍꯜꯂꯣ ꯕꯥꯏ, ꯍꯣꯔꯦꯟ ꯊꯕꯛ ꯑꯝꯇ ꯇꯧꯃꯤꯟꯅꯗ ꯌꯥꯗ꯭ꯔꯦ." "ꯀꯩ ꯊꯕꯛ?" "ꯅꯨꯄꯤ ꯃꯆꯥ ꯑꯃ ꯐꯥꯗꯕ ꯁꯨꯡꯌꯥ ꯌꯥꯗ꯭ꯔꯦ. ꯏꯃꯥꯟꯅꯕ ꯑꯃꯒ ꯆꯠꯀꯗꯕꯅꯤ. ꯑꯗꯣ ꯑꯃꯗꯣ ꯉꯥꯟꯕ ꯄꯜꯂꯨꯕꯗꯒꯤ ꯀꯤꯗꯅ ꯌꯥꯔꯛꯇ꯭ꯔꯦ." ꯉꯥꯟꯕ ꯍꯥꯏꯕ ꯃꯤꯡꯗꯣ ꯍꯦꯛ ꯇꯥꯕꯒ ꯆꯥꯔꯝꯕ ꯆꯥꯛꯇꯨ ꯇꯣꯛꯈ꯭ꯔꯦ꯫ ꯊꯋꯥ ꯁꯥꯗꯕ ꯑꯃꯒꯨꯝ ꯂꯩꯔꯝꯕ ꯃꯁꯛꯇꯣ ꯃꯃꯤꯠ ꯁꯨꯛꯂꯛꯏ꯫ ꯑꯗꯨꯒ "ꯉꯥꯟꯕ ꯍꯥꯏꯕꯗꯤ?" "ꯂꯥꯏꯁ꯭ꯔꯝ ꯕꯦꯀꯔꯤꯒꯤ ꯃꯄꯨ, ꯑꯗꯒꯤ ꯂꯥꯏꯁ꯭ꯔꯝ ꯃꯦꯟꯇꯦꯜ ꯍꯣꯁꯄꯤꯇꯥꯜꯒꯤ ꯃꯄꯨꯒ ꯑꯣꯏꯕ ꯉꯥꯟꯕꯗꯣ." "ꯃꯥꯒ ꯅꯪ ꯅꯨꯄꯤ ꯐꯥꯕꯒ ꯀꯩ ꯃꯔꯤ ꯂꯩꯅꯕ?" "ꯑꯁ, ꯃꯥꯒ ꯈꯪꯅꯖꯕ ꯅꯨꯄꯤꯅꯦꯃꯤ." "ꯀꯩꯒꯤ?" "ꯑꯗꯨꯗꯤ ꯈꯪꯗꯦꯕꯣ. ꯁꯦꯜ ꯃꯌꯥꯝ ꯑꯃ ꯄꯤꯅꯤ ꯍꯥꯏꯕꯗꯨꯗ ꯑꯩꯁꯨ ꯌꯥꯔꯕ." "ꯐꯥꯔꯒ ꯄꯨꯔꯛꯇꯣꯏꯔꯣ?" "ꯅꯠꯇꯦ. ꯅꯨꯡꯗꯥꯡ ꯐꯤ ꯁꯥꯏ ꯍꯥꯏꯌꯦ ꯅꯨꯄꯤꯗꯣ. ꯑꯗꯨꯅ ꯃꯌꯨꯝꯗ ꯆꯪꯂꯒ ꯋꯥꯔꯤ ꯋꯥꯇꯥꯏ ꯈꯔ ꯇꯧꯔꯅꯤ. ꯑꯩꯈꯣꯏꯅ ꯋꯥꯔꯤ ꯇꯧꯔꯤꯉꯩ ꯂꯩꯍꯥꯎꯒ ꯀꯪꯁꯤ ꯈꯤꯡꯂꯛꯀꯗꯕ. ꯑꯗꯨꯒ ꯂꯩꯀꯥꯏ ꯃꯤꯗꯣ ꯊꯥꯖꯤꯜꯂꯛꯑꯅꯤ. ꯂꯩꯀꯥꯏ ꯃꯤ ꯆꯪꯂꯛꯄꯗꯒꯤꯗꯤ ꯈꯔ ꯑꯣꯠ ꯑꯣꯏꯕ ꯃꯑꯣꯡ ꯑꯃꯗ ꯂꯩꯒꯗꯕꯅꯤ. ꯑꯗꯒꯤ ꯀꯩꯅꯥ ꯀꯠꯅꯕ. ꯑꯗꯣ ꯑꯩ ꯂꯣꯏ ꯇꯧꯒꯦꯕ. ꯑꯗ ꯏꯇꯣꯝꯇ ꯆꯠꯄꯗꯤ ꯀꯤꯖꯩ ꯑꯩꯁꯨ. ꯀꯅꯥ ꯈꯪꯅꯤ, ꯂꯝꯕꯤꯗ ꯄꯨꯔꯛꯄꯗ ꯉꯥꯟꯕ ꯊꯦꯡꯅꯔꯗꯤ." "ꯅꯪꯒꯤ ꯅꯨꯄꯤꯗꯤ?" "ꯍꯦꯔꯥ, ꯂꯧꯗꯧ ꯅꯠꯇꯦ." ꯈꯣꯝꯕ ꯁꯥꯎꯅꯤꯡꯂꯕꯅꯤ, ꯑꯗꯨꯕꯨ ꯑꯁꯥꯎꯕ ꯎꯠꯊꯣꯛꯇꯅ "ꯑꯩ ꯇꯧꯒꯦ, ꯅꯪ ꯆꯪꯂꯛꯀꯅꯨ." "ꯍꯣꯏ, ꯑꯗꯨꯁꯨ ꯌꯥꯏ." ꯐꯣꯟꯗꯣ ꯊꯝꯅꯈ꯭ꯔꯦ꯫ ꯑꯗꯒꯤ ꯆꯥꯛꯇꯣ ꯆꯥꯊꯣꯛꯂꯦ꯫ ꯑꯗꯨꯒ ꯃꯥꯒꯤ ꯀꯥꯗ ꯆꯪꯈ꯭ꯔꯦ꯫ ꯃꯃꯥ ꯃꯄꯥꯅ ꯂꯥꯎꯍꯧꯕꯗꯨ ꯇꯥꯔꯨꯗ꯭ꯔꯦ꯫ ꯀꯥ ꯌꯧꯕꯒ ꯊꯣꯡꯗꯨ ꯂꯣꯛ ꯇꯧꯁꯤꯜꯂꯤ꯫ ꯑꯗꯨꯒ ꯐꯃꯨꯡꯗ ꯐꯝꯗꯨꯅ ꯉꯥꯟꯕꯗ ꯀꯣꯜ ꯇꯧꯔꯛꯈꯤꯕꯅꯤ꯫ ꯂꯥꯛꯑꯣ ꯍꯥꯏꯅꯤꯡꯕꯅꯤ, ꯑꯗꯨꯕꯨ ꯃꯁꯥ ꯉꯝꯗꯕꯗꯨꯗ ꯍꯥꯏꯈꯤꯗ꯭ꯔꯦ꯫ ꯑꯗꯨꯕꯨ ꯀꯔꯝꯅꯅꯣ ꯈꯪꯍꯧꯗ꯭ꯔꯦ ꯍꯧꯖꯤꯛ ꯂꯥꯛꯂꯤꯕꯁꯤꯗꯤ꯫ ꯃꯥꯅ ꯈꯟꯕꯅ ꯅꯨꯄꯤꯁꯤ ꯄꯨꯔꯛꯂꯒ ꯉꯥꯟꯕꯗ ꯁꯤꯟꯅꯒꯦ ꯈꯟꯈꯤꯕꯅꯤ꯫ ꯑꯗꯨꯕꯨ ꯇꯥꯏꯑꯣꯟꯅꯅ ꯊꯣꯛꯂꯦꯗꯣ꯫ ꯈꯣꯝꯕꯅ ꯅꯨꯄꯤꯁꯤꯕꯨ ꯄꯨꯊꯣꯔꯛꯄꯗꯣ ꯊꯣꯡꯒꯥꯜ ꯌꯧꯕꯒ ꯈꯨꯗꯥꯡꯗꯨ ꯇꯞꯅ ꯊꯥꯗꯣꯔꯛꯏ꯫ "ꯀꯩꯒꯤꯅꯣ ꯅꯪꯅ ꯋꯥ ꯑꯝꯇ ꯉꯥꯡꯂꯤꯗꯣ? ꯑꯗꯨꯒ ꯃꯤ ꯃꯌꯥꯝ ꯂꯥꯛꯄꯗꯒꯤ ꯅꯪꯅ ꯇꯧꯔꯤꯗꯣ ꯀꯩꯅꯣ? ꯅꯣꯏꯒꯤꯁꯦ ꯑꯩꯈꯣꯏꯁꯦ ꯌꯥꯝꯅ ꯇꯣꯜꯂꯤ, ꯅꯣꯏ ꯎꯁꯤꯠꯇ꯭ꯔꯤꯕ꯭ꯔꯣ?"
ꯒꯥꯔꯤꯗ ꯀꯥꯔꯣ ꯑꯩ ꯍꯥꯜꯂꯣ ꯈꯣꯝꯕ ꯅꯨꯡꯁꯤꯗ ꯌꯦꯡꯂꯛꯏ ꯑꯗꯨꯒ ꯃꯍꯥꯡ ꯊꯥꯔꯣ ꯏꯇꯩꯃ ꯏꯇꯩꯃ ꯍꯥꯏꯕ ꯋꯥꯍꯩꯗꯨꯗ ꯑꯃꯨꯛꯁꯨ ꯉꯛꯅ ꯑꯇꯣꯞꯄ ꯀꯅꯥ ꯑꯃꯅ ꯏꯇꯩꯃꯒꯤ ꯃꯁꯥꯗ ꯊꯦꯡꯅꯅꯤꯡꯗꯕꯗꯒꯤ ꯊꯕꯛꯁꯤ ꯑꯩꯅ ꯇꯧꯕꯅꯤ ꯏꯇꯩꯃ ꯍꯥꯏꯕꯗꯤ ꯇꯟꯖꯥꯗꯨꯗ ꯂꯩꯀꯥꯏꯒꯤ ꯃꯤ ꯃꯌꯥꯝꯗꯣ ꯊꯣꯛꯂꯛꯅꯔꯦ ꯃꯗꯨꯗꯒꯤ ꯈꯣꯝꯕꯅ ꯒꯥꯔꯤꯗ ꯀꯥꯔꯣ ꯃꯤꯅ ꯎꯔꯒ ꯑꯃꯨꯛ ꯐꯖꯅ ꯉꯥꯡꯅꯕꯤꯔꯔꯣꯏ ꯅꯨꯡꯁꯤ ꯎꯄꯥꯏ ꯂꯩꯇ ꯒꯥꯔꯤꯗ ꯇꯞꯂꯤ ꯇꯞꯂꯤ ꯀꯥꯈꯠꯂꯛꯀꯦ ꯇꯧꯔꯛꯏ ꯈꯣꯝꯕꯅ ꯏꯇꯩꯃ ꯃꯃꯥꯡꯗ ꯑꯣꯏꯅ ꯐꯝꯃꯨ ꯅꯨꯡꯁꯤ ꯈꯣꯝꯕꯗ ꯌꯦꯡꯂꯛꯂꯦ ꯅꯨꯄꯥ ꯑꯃꯁꯨ ꯌꯥꯎꯔꯤ ꯅꯨꯄꯤ ꯑꯉꯥꯡꯗ ꯈꯔ ꯉꯥꯎꯕꯅꯤ ꯑꯗꯨꯅ ꯑꯩꯈꯣꯏ ꯑꯍꯨꯝꯈꯛ ꯑꯣꯏꯔꯁꯨ ꯃꯅꯤꯡꯗ ꯐꯝꯒꯦ ꯍꯥꯏꯔꯛꯀꯅꯤ ꯅꯨꯡꯁꯤ ꯃꯃꯥꯡꯗ ꯐꯝꯂꯛꯂꯦ ꯈꯣꯝꯕ ꯒꯥꯔꯤ ꯀꯥꯈꯠꯇꯨꯅ ꯊꯧꯈ꯭ꯔꯦ ꯈꯔ ꯊꯧꯕꯒ ꯒꯥꯔꯤꯗꯨ ꯈꯥꯝꯂꯦ ꯑꯗꯨꯒ ꯐꯣꯟꯗꯨ ꯂꯧꯊꯣꯛꯇꯨꯅ ꯅꯨꯄꯥꯗꯨꯗ ꯀꯣꯜ ꯇꯧꯔꯛꯏ ꯊꯣꯛꯂꯣ ꯑꯗꯨꯒ ꯊꯝꯈ꯭ꯔꯦ ꯅꯨꯄꯥꯗꯨꯁꯨ ꯂꯥꯛꯂꯦ ꯑꯗꯨꯒ ꯃꯅꯤꯡꯗ ꯀꯥꯈꯠꯇꯨꯅ ꯐꯝꯈ꯭ꯔꯦ ꯑꯗꯨꯒ ꯆꯦꯞꯊꯗꯨꯅ ꯅꯨꯄꯤꯁꯤꯗ ꯌꯦꯡꯂꯛꯏ ꯏꯁ ꯋꯥ ꯁꯤꯅꯗꯤ ꯏꯔꯥꯡ ꯊꯣꯛꯇꯥꯃꯤꯅꯦ ꯉꯥꯟꯕ ꯍꯥꯏꯕ ꯅꯨꯄꯥꯗꯨꯅ ꯉꯥꯎꯔꯤꯁꯤꯗꯤ ꯁꯤꯅꯅꯤꯗꯅ ꯅꯨꯡꯁꯤ ꯈꯨꯝꯗꯦ ꯅꯨꯄꯥꯗꯨ ꯈꯣꯝꯕꯗ ꯑꯣꯟꯁꯤꯟꯗꯨꯅ ꯈꯣꯝꯕ ꯁꯤꯗꯤ ꯂꯦꯝꯅ ꯃꯥꯡꯍꯟꯕ ꯄꯥꯝꯃꯨꯔꯦꯕꯣ ꯅꯨꯡꯁꯤ ꯁ꯭ꯋꯥꯏ ꯂꯥꯎꯈ꯭ꯔꯦ ꯃꯃꯤꯠ ꯃꯅꯥ ꯂꯥꯎꯊꯣꯛꯇꯨꯅ ꯂꯩꯔꯤ ꯈꯣꯝꯕ ꯅꯨꯄꯤꯁꯤꯗ ꯍꯥꯏꯐꯦꯠ ꯌꯦꯡꯂꯝꯃꯤ ꯑꯗꯨꯒ ꯅꯨꯄꯤꯁꯤꯗꯤ ꯑꯩꯉꯣꯟꯗ ꯄꯤꯔꯣ ꯁꯦꯜꯗꯨꯅ ꯅꯪꯒꯤ ꯂꯣꯏꯅ ꯑꯣꯏꯔꯣ ꯑꯁ ꯁꯦꯜꯁꯨ ꯅꯨꯄꯤꯁꯤꯁꯨ ꯄꯥꯝꯃꯤꯅꯤ ꯅꯨꯄꯤꯁꯤ ꯂꯧꯒꯦ ꯍꯥꯏꯔꯗꯤ ꯁꯦꯜꯗꯣ ꯑꯩꯉꯣꯟꯗ ꯂꯣꯏꯅ ꯄꯤꯕ ꯇꯥꯕꯅꯤ ꯅꯨꯄꯥꯗ ꯅꯨꯡꯁꯤꯗ ꯍꯥꯏꯔꯞ ꯌꯦꯡꯂꯛꯏ ꯑꯗꯨꯒ ꯑꯁ ꯁꯦꯜꯁꯨ ꯄꯥꯝꯃꯤꯅꯦ ꯑꯩꯁꯦ ꯑꯗꯨꯒ ꯍꯥꯏꯗꯨꯅ ꯈꯔ ꯑꯃꯨꯛ ꯅꯣꯛꯏ ꯅꯪ ꯁꯦꯜ ꯗꯔꯀꯥꯔ ꯌꯥꯝ ꯂꯩ ꯍꯥꯏꯗꯥꯏꯅꯦ ꯁꯦꯜꯗꯣ ꯂꯧꯔꯣ ꯑꯁ ꯄꯥꯝꯗꯤ ꯄꯥꯝꯃꯨꯏꯍꯦ ꯇꯨꯃꯤꯟ ꯇꯨꯃꯤꯟ ꯂꯩꯅꯔꯦ ꯑꯁꯨꯝꯅ ꯂꯝꯍꯥꯡ ꯑꯃꯗ ꯒꯥꯔꯤꯗꯨ ꯈꯥꯝꯂꯦ ꯃꯇꯧꯗꯨꯗ ꯅꯨꯄꯥꯗꯨ ꯅꯣꯛꯇꯨꯅ ꯀꯥꯏꯗ ꯇꯧꯔꯒꯦ ꯍꯥꯏꯔꯣ ꯈꯣꯝꯕ ꯅꯣꯛꯇꯨꯅ ꯒꯥꯔꯤꯗꯒꯤ ꯀꯨꯝꯊꯔꯛꯏ ꯅꯨꯄꯥꯗꯨꯁꯨ ꯅꯣꯛꯇꯨꯅ ꯂꯩ ꯀꯨꯝꯊꯔꯛꯇꯦ ꯅꯨꯡꯁꯤꯒꯤ ꯃꯅꯥꯛꯇ ꯆꯪꯁꯤꯟꯗꯨꯅ ꯒꯥꯔꯤꯒꯤ ꯊꯣꯡꯗꯨ ꯍꯥꯡꯗꯣꯛꯏ ꯅꯨꯡꯁꯤ ꯁꯥꯟꯅꯈꯤꯕ ꯋꯥꯔꯤꯁꯤꯡꯗꯨꯒ ꯂꯝꯍꯥꯡꯁꯤꯗ ꯀꯤꯕ ꯑꯃꯁꯨ ꯌꯥꯎꯁꯤꯜꯂꯛꯂꯦ ꯈꯣꯝꯕ ꯇꯞꯅ ꯑꯇꯩꯃꯒꯤ ꯈꯨꯗꯥꯡꯗꯨ ꯄꯥꯏꯗꯨꯅ ꯆꯤꯡꯊꯣꯛꯏ ꯑꯗꯨꯒ ꯊꯣꯡ ꯂꯣꯟꯁꯤꯟꯈ꯭ꯔꯦ ꯅꯨꯄꯥꯗꯨ ꯅꯣꯛꯇꯨꯅ ꯂꯩꯔꯝꯕꯗꯣ ꯒꯥꯔꯤꯗ ꯅꯨꯄꯥ ꯑꯃꯅ ꯀꯔꯤꯅꯣꯃ ꯍꯩꯕꯗꯨꯗ ꯉꯛꯅ ꯌꯦꯡꯂꯛꯏ ꯑꯗꯨꯒ ꯀꯩꯅꯣ ꯀꯅꯥꯅꯣ ꯏꯁꯣꯟ ꯁꯣꯟꯕ ꯅꯨꯄꯥꯗꯣ ꯍꯥꯏꯔꯤ ꯇꯞꯂꯤ ꯇꯞꯂꯤ ꯃꯈꯨꯠꯇ ꯄꯥꯏꯔꯤꯕ ꯀꯦꯔꯣꯁꯤꯟ ꯍꯥꯞꯄ ꯕꯣꯇꯜꯗꯨꯗ ꯌꯥꯎꯔꯤꯕꯁꯤꯡꯗꯨ ꯑꯃꯠꯇ ꯂꯦꯝꯍꯟꯗ ꯍꯩꯕ ꯂꯣꯏꯔꯗꯨꯅ ꯄꯣꯀꯦꯠꯇꯒꯤ ꯃꯩꯈꯦꯠ ꯂꯧꯊꯣꯔꯛꯇꯨꯅ ꯅꯣꯛꯇꯨꯅ ꯒꯥꯔꯤꯗ ꯌꯥꯎꯔꯤꯕ ꯅꯨꯄꯥꯗꯨꯗ ꯌꯦꯡꯗꯨꯅ ꯂꯩ ꯅꯥꯀꯜ ꯑꯃꯔꯣꯝꯗꯅ ꯈꯣꯝꯕ ꯅꯨꯡꯁꯤ ꯑꯃꯗꯤ ꯊꯣꯏꯔꯦꯝꯕ ꯑꯇꯣꯞꯄ ꯒꯥꯔꯤ ꯑꯃꯒꯤ ꯃꯅꯥꯛꯇ ꯂꯦꯞꯇꯨꯅ ꯂꯩ ꯉꯥꯟꯕ ꯇꯞꯅ ꯁꯣꯟꯗꯨꯅ ꯑꯩꯒꯤ ꯕꯦꯝꯒꯤ ꯃꯐꯝꯗ ꯑꯋꯥꯕ ꯆꯩꯅꯥ ꯄꯤꯒꯦ ꯈꯟꯕ ꯑꯗꯒꯤ ꯃꯩꯗꯨ ꯈꯦꯠꯇꯨꯅ ꯈꯪꯂꯪ ꯂꯪꯈ꯭ꯔꯦ ꯑꯗꯒꯤ ꯒꯥꯔꯤꯗꯣ ꯃꯩ ꯈꯪꯆꯥꯛ ꯆꯥꯛꯈ꯭ꯔꯦ ꯅꯨꯡꯁꯤ ꯄꯥꯈꯠꯅ ꯃꯃꯤꯠ ꯎꯏꯁꯤꯜꯂꯤ ꯉꯥꯟꯕ ꯌꯥꯝꯅ ꯋꯥꯅ ꯃꯈꯣꯏ ꯑꯍꯨꯝꯒꯤ ꯃꯅꯥꯛꯇ ꯂꯥꯛꯇꯨꯅ ꯈꯣꯝꯕꯒꯤ ꯃꯃꯥꯏꯗꯨꯗ ꯀꯤꯟꯗꯨꯅ ꯈꯪꯊꯤꯟ ꯊꯤꯟꯈ꯭ꯔꯦ ꯃꯇꯧꯗꯨꯗ ꯊꯣꯏꯔꯦꯝꯕꯅ ꯉꯥꯟ ꯀꯩꯅꯣ ꯇꯧꯏꯗꯨꯕꯣ ꯈꯣꯝꯕ ꯉꯛꯅ ꯃꯌꯥꯝꯕꯗ ꯌꯦꯡꯂꯛꯏ ꯑꯗꯨꯅ ꯅꯇꯩꯃꯒꯤ ꯈꯨꯗꯥꯡ ꯄꯥꯏꯕꯒꯤ ꯅꯇꯩꯃꯗ ꯀꯣꯟꯕꯒꯤ ꯅꯨꯡꯁꯤꯗꯣ ꯉꯛꯅ ꯊꯣꯏꯔꯦꯝꯕ ꯅꯣꯛꯇꯨꯅ ꯄꯦꯜꯂꯕꯅꯤ ꯉꯥꯟꯕ ꯅꯨꯡꯁꯤꯗ ꯑꯃꯨꯛ ꯑꯣꯟꯁꯤꯟꯗꯨꯅ ꯂꯥꯎ ꯄꯨꯈ꯭ꯔꯤꯗ ꯆꯣꯡꯊꯒꯗꯕꯅꯤ ꯑꯍꯨꯝꯗꯣ ꯉꯛꯅ ꯃꯃꯤꯠ ꯂꯥꯎꯊꯣꯛꯇꯨꯅ ꯌꯦꯡꯂꯛꯏ ꯉꯥꯟꯕ ꯌꯥꯝꯅ ꯋꯥꯅ ꯄꯨꯈ꯭ꯔꯤꯗ ꯑꯝꯇ ꯆꯣꯡꯊꯧ ꯑꯗꯨꯒ ꯃꯃꯤꯠꯇꯣ ꯎꯏꯔꯨꯝ ꯎꯏꯔꯨꯝ ꯇꯧꯔꯛꯂꯤ ꯃꯇꯧꯗꯨꯗ ꯊꯣꯏꯔꯦꯝꯕ ꯐꯤꯡꯅ ꯆꯪꯁꯤꯟꯗꯨꯅ ꯉꯥꯟ ꯊꯣꯏꯔꯦꯝꯕꯗ ꯃꯁꯥꯗꯣ ꯍꯥꯏꯊꯔꯛꯏ ꯑꯗꯨꯒ ꯃꯆꯤꯟꯗ ꯕꯦꯟ ꯏꯁꯤꯡꯗ ꯑꯝꯇ ꯆꯣꯡꯊꯧ ꯍꯥꯏꯕꯅꯦ ꯊꯣꯏꯔꯦꯝꯕꯅ ꯀꯩꯒꯤꯅꯣ ꯍꯧꯖꯤꯛꯄꯨ ꯄꯨꯈ꯭ꯔꯤꯗ ꯆꯣꯡꯊꯧ ꯍꯥꯏꯁꯤꯕꯣ ꯑꯗꯨꯒ ꯂꯝꯍꯥꯡꯁꯤꯗ ꯀꯥꯏꯗꯩ ꯄꯨꯈ꯭ꯔꯤꯅꯣ ꯉꯥꯟꯕ ꯃꯃꯤꯠꯇꯨꯅ ꯈꯣꯝꯕꯗ ꯌꯦꯡꯗꯨꯅ ꯃꯁꯤꯒꯤ ꯑꯉꯥꯡꯁꯦ ꯑꯐꯕ ꯅꯠꯇꯦ ꯍꯧꯖꯤꯛꯇꯗ ꯑꯍꯨꯝꯗꯣ ꯒ꯭ꯌꯥꯟ ꯇꯥꯔꯛꯂꯦ ꯈꯣꯝꯕꯅ ꯑꯩꯅ ꯑꯣꯏꯔꯤꯁꯦ ꯐꯔꯕꯅꯤ ꯀꯟꯕꯤꯔꯤꯁꯦ ꯂꯋꯥꯏꯗꯨ ꯁꯥꯕ꯭ꯔꯥ ꯏꯪꯕ꯭ꯔꯥ ꯌꯦꯡꯉꯨ ꯊꯣꯏꯔꯦꯝꯕ ꯃꯔꯨꯞꯄꯨ ꯒꯥꯔꯤꯗ ꯍꯥꯞꯀꯦ ꯇꯧꯏ ꯉꯥꯟꯕ ꯏꯁꯣꯟ ꯁꯣꯟꯅ ꯃꯅꯤꯡꯗ ꯇꯣꯡꯒꯦ ꯊꯣꯏꯔꯦꯝꯕ ꯅꯣꯛꯇꯨꯅ ꯄꯦꯜꯂꯕꯅꯤꯗ ꯑꯩꯗꯤ ꯑꯗꯒꯤ ꯃꯅꯤꯡꯗ ꯇꯣꯡꯍꯜꯂꯤ ꯑꯗꯨꯒ ꯈꯣꯝꯕꯗ ꯑꯣꯟꯁꯤꯟꯗꯨꯅ ꯈꯣꯝꯕ ꯅꯪ ꯃꯃꯥꯡꯗ ꯇꯣꯡ ꯈꯣꯝꯕ ꯒ꯭ꯌꯥꯟ ꯑꯗꯨꯝ ꯇꯥꯔꯦ ꯑꯗꯒꯤ ꯑꯗꯨꯝ ꯀꯥꯈꯠꯈ꯭ꯔꯦ ꯅꯨꯄꯤꯁꯤꯅ ꯇꯨꯃꯤꯟ ꯂꯦꯞꯇꯨꯅ ꯂꯩꯕꯗꯨꯗ ꯉꯥꯟꯕ ꯃꯃꯤꯠ ꯎꯏꯁꯤꯟ ꯎꯏꯁꯤꯟꯅ ꯀꯥꯔꯛꯄ ꯌꯥꯗ꯭ꯔꯣ ꯅꯪ ꯅꯨꯡꯁꯤ ꯒꯥꯔꯤꯗ ꯀꯥꯈꯠꯇꯨꯅ ꯐꯝꯈ꯭ꯔꯦ ꯑꯗꯒꯤ ꯉꯥꯟꯕ ꯏꯆꯥꯎ ꯆꯥꯎꯈꯩ ꯅꯨꯄꯤꯁꯤꯒꯤ ꯂꯦꯡꯖꯨꯝꯗ ꯉꯥꯊꯔꯛꯏ ꯅꯨꯡꯁꯤꯗꯨ ꯁꯥꯎꯅ ꯀꯩꯅꯣ ꯗꯗꯥ ꯃꯃꯥꯡꯒꯤ ꯑꯅꯤꯗꯣ ꯇꯨꯃꯤꯟꯅ ꯃꯆꯤꯟ ꯈꯨꯝꯗꯨꯅ ꯅꯣꯛꯏ ꯍꯛꯆꯥꯡ ꯉꯝꯗ ꯅꯪ ꯀꯟꯕ ꯂꯥꯛꯂꯤꯅꯦ
ꯇꯨꯃꯤꯟ ꯂꯩꯌꯣ ꯉꯥꯏꯍꯥꯛ ꯄꯣꯊꯥꯒꯦ ꯒꯥꯔꯤꯗꯣ ꯊꯧꯕ ꯍꯧꯔꯦ ꯅꯨꯡꯁꯤ ꯃꯁꯥꯗꯣ ꯍꯩꯅꯗꯕꯒ ꯉꯥꯟꯕꯒꯤ ꯃꯁꯥꯅ ꯆꯥꯎꯕꯒꯤ ꯋꯥꯕꯒ ꯁꯨꯛꯇꯨꯅ ꯈꯥꯡꯉꯤ ꯊꯩꯔꯦꯝꯕꯗꯣ ꯐꯥꯒꯤ ꯇꯧꯔꯛꯏ ꯈꯣꯝꯕ ꯉꯁꯤꯗꯤ ꯆꯥꯛ ꯆꯥꯊꯣꯛꯂꯕꯅꯤꯅ ꯐꯔꯦ ꯑꯗꯣ ꯍꯌꯦꯡꯗꯤ ꯅꯪ ꯅꯨꯄꯤ ꯆꯦꯟꯕꯒꯤ ꯍꯦꯟꯖꯥꯡ ꯍꯥꯎꯕ ꯑꯃꯗꯤ ꯄꯤꯖ ꯌꯥꯕꯅꯤꯌꯦ ꯉꯥꯟꯕꯅ ꯅꯌꯥꯗꯣ ꯐꯥꯛꯂꯒ ꯍꯨ ꯍꯩꯖꯤꯟꯒꯦ ꯊꯩꯔꯦꯝꯕꯗꯣ ꯅꯣꯛꯇꯨꯅ ꯀꯩ ꯗ꯭ꯔꯃꯥꯅꯣ ꯑꯗꯨꯕꯣ ꯑꯩꯅ ꯍꯛꯆꯥꯡ ꯉꯝꯗꯕꯩ ꯆꯥꯟꯁ ꯂꯧꯔꯒ ꯑꯩꯒꯤ ꯅꯨꯄꯤ ꯂꯧꯒꯦ ꯀꯥꯏꯗꯤ ꯈꯟꯒꯅꯨꯀꯣ ꯅꯨꯡꯁꯤꯗ ꯁꯥꯎꯅ ꯇꯥꯅꯤꯡꯗꯦ ꯅꯣꯏ ꯑꯃꯠꯇ ꯑꯩꯅ ꯑꯗꯒꯤ ꯇꯨꯃꯤꯟ ꯂꯩꯅꯈ꯭ꯔꯦ ꯑꯍꯨꯝꯗꯣ ꯑꯁꯨꯝꯅ ꯊꯩꯔꯦꯝꯕꯒꯤ ꯌꯨꯝꯗ ꯑꯣꯏꯅ ꯄꯨꯔꯛꯂꯦ ꯒꯥꯔꯤꯗꯣ ꯁꯨꯃꯥꯡꯗ ꯈꯥꯝꯗꯨꯅ ꯅꯨꯄꯥ ꯑꯅꯤꯗꯨꯅ ꯉꯥꯟꯕꯕꯨ ꯄꯨꯁꯤꯟꯈ꯭ꯔꯦ ꯅꯨꯡꯁꯤꯗꯣ ꯇꯞꯂꯤ ꯇꯞꯂꯤ ꯏꯅꯔꯛꯂꯦ ꯀꯥ ꯑꯃꯒꯤ ꯊꯣꯡ ꯍꯥꯡꯈ꯭ꯔꯦ ꯑꯗꯨꯒ ꯄꯨꯁꯤꯟꯈ꯭ꯔꯦ ꯅꯨꯡꯁꯤ ꯂꯦꯞꯇꯨꯅ ꯂꯩꯍꯧꯔꯦ ꯉꯥꯟꯕꯕꯨ ꯐꯃꯨꯡꯗ ꯅꯤꯡꯊꯤꯅ ꯍꯤꯞꯍꯜꯂꯤ ꯕ꯭ꯂꯥꯡꯀꯦꯠꯁꯨ ꯆꯤꯡꯈꯠꯄꯤꯔꯛꯏ ꯑꯩꯒꯤ ꯅꯨꯄꯤꯅ ꯇꯧꯗꯧ ꯁꯦꯕꯥꯁꯦ ꯅꯣꯏ ꯑꯅꯤꯅ ꯑꯣꯏꯅ ꯇꯧꯔꯕ ꯌꯥꯝ ꯌꯦꯡꯅꯤꯡꯗ꯭ꯔꯦꯀꯣ ꯅꯪ ꯏꯀꯥꯏꯕꯁꯨ ꯈꯪꯗꯦ ꯑꯅꯤꯗꯣ ꯑꯃꯨꯛ ꯊꯣꯛꯂꯛꯏ ꯅꯨꯡꯁꯤ ꯂꯦꯞꯇꯨꯅ ꯂꯩꯔꯝꯕꯗꯨꯗ ꯕꯦꯝ ꯀꯥꯗ ꯆꯪꯉꯣ ꯃꯥꯒꯤ ꯁꯦꯕꯥ ꯈꯔ ꯇꯧꯕꯤꯌꯨ ꯃꯁꯥꯗꯣ ꯌꯥꯝ ꯉꯝꯗ꯭ꯔꯕꯅꯤ ꯍꯤꯗꯥꯛ ꯒꯨꯂꯤꯁꯨ ꯆꯥꯎ ꯌꯥꯗꯕꯅꯤ ꯅꯨꯡꯁꯤ ꯃꯃꯥꯏꯗ ꯅꯣꯟꯊꯗꯨꯅ ꯑꯩꯅ ꯉꯁꯤ ꯇꯧꯔꯤꯁꯤꯕꯨ ꯀꯩꯅꯣ ꯀꯩꯁꯨꯝ ꯈꯟꯒꯅꯨ ꯍꯌꯦꯡ ꯀꯀꯥ ꯁꯅꯥꯇꯣꯝꯕꯅ ꯀꯩ ꯑꯃꯨꯛ ꯍꯥꯏꯔꯛꯀꯅꯤ ꯏꯃꯥꯅ ꯀꯩ ꯑꯃꯨꯛ ꯍꯥꯏꯗꯨꯅ ꯀꯞꯀꯦ ꯇꯧꯔꯛꯏ ꯃꯇꯧꯗꯨꯗ ꯊꯩꯔꯦꯝꯕꯅ ꯏꯆꯜ ꯀꯥ ꯍꯦꯟꯅ ꯈꯟꯖꯤꯜꯂꯅꯨ ꯕꯕꯥ ꯍꯣꯏꯁꯨ ꯀꯩꯁꯨ ꯍꯥꯏꯔꯛꯂꯣꯏꯗ ꯅꯨꯡꯁꯤ ꯇꯨꯃꯤꯟꯅ ꯋꯥ ꯑꯃꯇ ꯉꯥꯡꯗꯕꯤ ꯂꯩ ꯈꯣꯝꯕꯅ ꯆꯪꯉꯣ ꯅꯨꯡꯁꯤ ꯇꯞꯂꯤ ꯇꯞꯂꯤ ꯀꯥꯗ ꯆꯪꯈ꯭ꯔꯦ ꯊꯩꯔꯦꯝꯕꯅ ꯑꯁ ꯃꯊꯥ ꯁꯥꯏꯗꯩ ꯅꯪꯗ ꯅꯠꯇꯦ ꯑꯩꯁꯨꯅꯦ ꯑꯩꯅꯅꯤ ꯏꯔꯥꯡ ꯁꯥꯒꯠꯍꯜꯂꯤꯁꯦ ꯅꯠꯇꯦ ꯅꯪꯁꯨ ꯅꯃꯥꯟꯅꯕꯗꯣ ꯊꯤꯡꯕ ꯀꯔꯤ ꯀꯥꯏꯒꯦ ꯍꯥꯏꯕꯅꯤꯗ ꯗꯥꯔꯦꯝꯕ ꯑꯩꯈꯣꯏꯅ ꯅꯠꯇ꯭ꯔꯕꯁꯨ ꯑꯇꯣꯞꯄ ꯃꯤꯑꯣꯏ ꯑꯃꯅꯗꯤ ꯑꯗꯨꯝ ꯇꯧꯍꯟꯗꯧ ꯂꯩꯔꯦ ꯑꯇꯣꯞꯄ ꯅꯨꯄꯥ ꯑꯃꯒꯤ ꯈꯨꯠꯇ ꯇꯥꯈ꯭ꯔꯕꯗꯤ ꯐꯠꯇꯕ ꯊꯕꯛ ꯉꯥꯛꯇ ꯊꯣꯛꯂꯛꯀꯅꯤ ꯑꯗꯨꯅ ꯁꯤꯅ ꯐꯔꯅꯤ ꯈꯜꯂꯕ ꯑꯗꯣ ꯑꯩꯗꯤ ꯃꯄꯨꯡ ꯐꯥꯅ ꯍꯥꯏꯔꯝꯕꯁꯨ ꯅꯠꯇꯦ ꯀꯃꯥꯏ ꯂꯥꯛꯏꯅꯣ ꯃꯥꯒꯤ ꯅꯤꯡꯉꯥꯏꯗ ꯅꯝꯗꯅ ꯂꯥꯛꯏꯅꯤ ꯍꯥꯏꯗꯨꯅ ꯉꯁꯥꯏ ꯃꯃꯥꯡꯒꯤ ꯋꯥꯔꯤ ꯃꯇꯦꯛ ꯑꯃ ꯂꯤꯔꯛꯏ ꯈꯣꯝꯕ ꯐꯣꯟ ꯊꯝꯈ꯭ꯔꯕ ꯃꯇꯨꯡ ꯉꯥꯟꯕ ꯋꯥꯈꯜ ꯀꯌꯥ ꯑꯃ ꯈꯜꯂꯛꯂꯦ ꯃꯥꯅ ꯍꯥꯏꯔꯝꯂꯤꯕ ꯋꯥꯍꯩꯁꯤꯡꯗꯣ ꯑꯃꯃꯝꯇ ꯑꯣꯏꯅ ꯅꯩꯅꯔꯛꯂꯦ ꯃꯁꯤꯗꯒꯤ ꯄꯥꯈꯠꯄ ꯍꯦꯟꯖꯤꯜꯂꯗꯨꯅ ꯊꯩꯔꯦꯝꯕꯕꯨ ꯀꯧꯔꯛꯂꯦ ꯀꯔꯤ ꯇꯧꯔꯦ ꯍꯥꯏꯕꯅꯣ ꯍꯦꯔꯣ ꯁꯥꯕ ꯀꯔꯤ ꯊꯧꯗꯣꯔꯣ ꯀꯃꯥꯏ ꯉꯥꯡꯅꯅꯤ ꯏꯕꯨꯡꯉꯣ ꯅꯪꯁꯦ ꯉꯥꯟꯕ ꯈꯣꯟ ꯈꯔ ꯀꯟꯅ ꯅꯪ ꯊꯧꯒꯦ ꯍꯥꯏꯕ꯭ꯔꯣ ꯑꯩ ꯊꯧ ꯍꯥꯏꯕ꯭ꯔꯣ ꯈꯣꯟ ꯀꯟꯈꯠꯂꯛꯄꯗꯨꯗ ꯊꯩꯔꯦꯝꯕꯅ ꯉꯥꯟ ꯅꯪ ꯅꯁꯥ ꯐꯔꯒ ꯆꯠꯁꯦꯕ ꯑꯩꯒꯤ ꯍꯛꯆꯥꯡꯒꯤ ꯐꯤꯕꯝ ꯌꯦꯡꯂꯤꯉꯩ ꯃꯥꯅ ꯈꯨꯗꯣꯡꯊꯤꯕꯗꯨꯔꯣ ꯉꯥꯏꯗꯣꯏꯁꯦ ꯀꯩꯒꯤ ꯈꯨꯗꯣꯡꯊꯤꯗꯣꯏꯅꯣ ꯆꯠꯁꯦ ꯍꯥꯏꯗꯤ ꯆꯠꯁꯦ ꯊꯩꯔꯦꯝꯕ ꯁꯣꯔ ꯑꯃ ꯍꯣꯟꯗꯣꯛꯇꯨꯅ ꯍꯣꯏꯁꯤ ꯂꯥꯛꯑꯣ ꯑꯁꯨꯝꯅ ꯑꯅꯤꯗꯣ ꯒꯥꯔꯤ ꯊꯧꯗꯣꯔꯛꯂꯦ ꯉꯜꯂꯤꯉꯩꯗꯒꯤ ꯂꯥꯛꯇꯨꯅ ꯂꯩꯔꯕꯅꯤ ꯈꯣꯝꯕ ꯆꯪꯈꯤꯕꯁꯨ ꯃꯥ ꯎꯏ ꯂꯩꯍꯥꯎꯅ ꯀꯛꯁꯤ ꯈꯤꯡꯕꯗꯨꯁꯨ ꯃꯥ ꯎꯏ ꯈꯣꯝꯕ ꯍꯧꯖꯤꯛꯇ ꯅꯣꯛꯇꯨꯅ ꯁꯥꯕꯥꯁ ꯁꯤꯕꯨ ꯀꯧꯏ ꯍꯦꯔꯣ ꯃꯇꯥꯡ ꯃꯇꯝ ꯌꯥꯝ ꯈꯪꯕꯗꯣ ꯅꯣꯛꯎ ꯅꯣꯛꯎ ꯍꯌꯦꯡ ꯅꯣꯡꯉꯥꯜꯂꯒꯗꯤ ꯀꯞꯇꯧꯔꯕꯅꯤ ꯈꯣꯝꯕ ꯃꯊꯥ ꯁꯥꯅ ꯑꯁ ꯇꯜꯂꯦꯗ ꯑꯩ ꯂꯥꯛꯑꯣ ꯂꯥꯛꯑꯣ ꯑꯩꯒꯤ ꯀꯥꯟꯗ ꯍꯥꯏꯗꯨꯅ ꯆꯪꯈ꯭ꯔꯦ ꯅꯨꯡꯁꯤ ꯇꯞꯂꯤ ꯇꯞꯂꯤ ꯆꯪꯂꯛꯄꯗꯨꯒꯤ ꯃꯈꯣꯜ ꯇꯥꯕꯗ ꯉꯥꯟꯕ ꯃꯃꯤꯠ ꯄꯥꯡꯗ ꯏꯔꯨ ꯂꯨꯊꯣꯛꯔꯨꯆꯣ ꯉꯝꯃꯔꯣꯏ ꯊꯦꯡꯂꯀꯥꯟꯁꯤꯗ ꯕꯦꯝ ꯂꯝ ꯌꯥꯝ ꯍꯦꯟꯅꯔꯣꯏꯁꯦ ꯍꯥꯏꯅ ꯍꯥꯏꯅ ꯆꯪꯁꯤꯜꯂꯛꯇꯨꯅ ꯅꯨꯄꯥꯁꯤꯒꯤ ꯃꯅꯥꯛꯇ ꯆꯪꯁꯤꯜꯂꯤ ꯑꯗꯨꯒ ꯃꯔꯥꯏꯕꯛꯇ ꯊꯝꯗꯨꯅ ꯒꯥꯔꯤꯁꯨ ꯆꯥꯗꯦ ꯍꯥꯏ ꯆꯥꯅꯤꯡꯗꯕꯩ ꯑꯗꯨꯅ ꯐꯗꯧꯔꯥ ꯅꯪꯅ ꯁꯦꯕꯥ ꯇꯧꯔꯗꯤ ꯈꯨꯗꯛꯇ ꯐꯅꯤ ꯗꯗꯥ ꯕꯦꯝ ꯀꯞꯀꯅꯨ ꯀꯩꯁꯨ ꯇꯧꯔꯣꯏ ꯅꯨꯡꯁꯤ ꯇꯨꯃꯤꯟꯅ ꯑꯃꯨꯛ ꯂꯩꯈ꯭ꯔꯦ ꯉꯥꯟꯕ ꯃꯃꯤꯠ ꯄꯥꯡꯂꯛꯏ ꯇꯝꯃꯣ ꯂꯥꯛꯑꯣꯗꯅ ꯁꯦꯕꯥ ꯀꯃꯥꯏ ꯇꯧꯗꯣꯏꯅꯣ ꯈꯪꯗꯦ ꯍꯌꯦꯡꯗꯒꯤ ꯇꯧꯔꯣ ꯔꯦꯝꯕꯁꯨ ꯄꯣꯊꯥꯖꯔꯁꯅꯨ ꯑꯗꯩ ꯅꯪꯁꯨ ꯃꯐꯝ ꯃꯔꯥꯡ ꯑꯃ ꯈꯪꯂꯝꯃꯔꯣꯏ ꯑꯗꯨꯏ ꯁꯔꯨꯛ ꯄꯣꯊꯥꯔꯣ ꯑꯗꯨꯕꯨ ꯅꯨꯄꯤꯁꯤ ꯃꯆꯤ ꯂꯦꯡꯗ ꯐꯝꯗꯨꯅ ꯁꯨꯝ ꯂꯩꯕꯗꯨꯗ ꯉꯥꯟꯕ ꯃꯈꯨꯠꯇꯣ ꯇꯤꯡꯊꯣꯔꯛꯇꯨꯅ ꯇꯞꯅ ꯆꯤꯡꯏ ꯂꯥꯛꯑꯣꯅꯦ ꯅꯨꯡꯁꯤꯗꯣ ꯏꯈꯪ ꯈꯪꯅ ꯌꯥꯅꯤꯌꯦ ꯑꯗꯨꯝ ꯇꯨꯝꯃꯣ ꯇꯨꯝꯗꯕ ꯌꯥꯗꯧꯔꯤꯕꯅ ꯌꯥꯅꯤ ꯑꯩꯁꯦ ꯅꯝꯗꯅ ꯋꯥ ꯌꯥꯝꯅ ꯉꯥꯡꯕ ꯇꯥꯍꯜꯂꯤ ꯅꯪꯅ ꯅꯨꯡꯁꯤ ꯇꯞꯂꯤ ꯇꯞꯂꯤ ꯀꯥꯈꯠꯂꯛꯂꯤ ꯑꯗꯨꯒ ꯐꯛꯂꯥꯡꯗ ꯅꯞꯁꯤꯟꯗꯨꯅ ꯍꯤꯞꯈꯤ ꯃꯇꯝꯗꯨꯗ ꯉꯥꯟꯕ ꯆꯤꯝꯕꯥꯜꯗꯣ ꯃꯃꯣꯟ ꯇꯧꯔꯛꯂꯤ ꯑꯗꯨꯒ ꯒꯨꯗ ꯅꯥꯏꯠ ꯕꯦꯝ